ꯋꯥꯔꯤ ꯆꯐꯨꯅ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤꯒꯤ ꯇꯥꯡꯀꯛ ꯑꯁꯤ ꯍꯧꯖꯗ꯭ꯔꯤꯉꯩꯗ ꯇꯥꯕꯤꯔꯤꯕꯁꯤꯡꯗ ꯅꯤꯡꯁꯤꯡꯖꯕ ꯑꯃꯅ, ꯋꯥꯔꯤ ꯑꯁꯤꯗ ꯌꯥꯎꯔꯤꯕ ꯑꯃꯗꯤ ꯄꯜꯂꯤꯕ ꯀꯌꯥ ꯑꯁꯤ ꯀꯅꯥ ꯑꯃꯠꯇꯒ ꯃꯔꯤ ꯂꯩꯅꯖꯗꯦ꯫ ꯄꯨꯝꯅꯃꯛ ꯋꯥꯈꯜꯒꯤ ꯄꯔꯤꯡꯅꯤ꯫ ꯁꯣꯏꯈꯤꯕ ꯂꯥꯟꯈꯤꯕ ꯌꯥꯎꯔꯛꯂꯕꯁꯨ ꯇꯥꯕꯤꯔꯤꯕꯁꯤꯡꯅ ꯉꯥꯛꯄꯤꯒꯅꯤ꯫ ꯂꯧꯕꯤꯔꯁꯤ ꯑꯃꯤꯠ ꯀꯨꯃꯥꯔ ꯍꯨꯏꯗ꯭ꯔꯣꯝꯕꯒꯤ ꯄꯥꯟꯊꯣꯏ ꯁꯤꯖꯟ 2 ꯇꯔꯦꯠꯁꯨꯕ ꯇꯥꯡꯀꯛ꯫ ꯁꯣꯝꯗꯁꯨ ꯃꯃꯥꯟꯅꯕ ꯑꯃ ꯃꯐꯝ ꯃꯔꯥꯡ ꯈꯪꯗꯅ ꯆꯤꯡꯊꯛ ꯑꯗꯨꯗ ꯀꯣꯏꯆꯦꯟ ꯆꯦꯜꯂꯤ꯫ ꯑꯃꯨꯛ ꯑꯃꯨꯛꯁꯨ ꯈꯣꯡꯐꯝ ꯆꯥꯍꯧꯗ꯭ꯔꯗꯨꯅ ꯇꯨꯁꯤꯟꯕꯁꯨ ꯌꯥꯎꯔꯤ꯫ ꯃꯗꯨꯗ ꯃꯁꯥ ꯄꯨꯝꯕ ꯑꯗꯨ ꯑꯅꯝꯕꯅ ꯍꯨꯕꯥꯠꯂꯦ꯫ ꯇꯁꯦꯡꯅ ꯇꯧꯔꯤꯕ ꯃꯑꯣꯡ ꯑꯁꯤꯗ ꯃꯍꯥꯛ ꯌꯥꯝꯅ ꯀꯤꯔꯦ꯫ ꯃꯈꯣꯏꯅ ꯃꯃꯥꯡꯊꯛꯇ ꯍꯦꯛ ꯍꯦꯛ ꯇꯥꯈꯤꯕ ꯂꯤꯡꯖꯦꯜꯗ ꯃꯤꯠꯌꯦꯡ ꯀꯥꯔꯟ ꯆꯜꯂꯨꯕ ꯅꯠꯇꯕ ꯋꯥꯍꯩ ꯋꯥꯇꯥ ꯀꯔꯦꯝ ꯀꯊꯥꯏꯅꯕ ꯇꯧꯔꯨꯕꯁꯤꯡ ꯃꯐꯝ ꯃꯔꯥꯡ ꯈꯪꯗꯅ ꯁꯤꯔꯝꯃꯤ ꯑꯃꯗꯤ ꯃꯥꯡꯉꯤ ꯍꯥꯏꯕꯁꯤ ꯃꯁꯥꯗꯁꯨ ꯊꯣꯛꯂꯕ꯭ꯔꯥ ꯍꯥꯏꯕꯒꯤ ꯑꯀꯤꯕꯅ ꯊꯛ ꯊꯛ ꯅꯤꯛꯂꯦ꯫ ꯃꯈꯣꯏꯒꯤꯁꯨ ꯄꯥꯂꯤ ꯂꯥꯛꯂꯕꯣꯏꯔꯦ ꯈꯜꯂꯨꯕꯗ ꯅꯨꯄꯥ ꯑꯣꯏꯖꯔꯕꯁꯨ ꯎꯃꯪ ꯑꯁꯤꯗ ꯃꯄꯤ ꯇꯥꯕ ꯃꯈꯩ ꯀꯞꯇꯨꯅ ꯑꯀꯤꯕ ꯑꯗꯨ ꯃꯥꯌꯣꯛꯅꯔꯤ꯫ ꯀꯣꯏꯆꯦꯟ ꯆꯦꯜꯂꯝꯕ ꯑꯗꯨ ꯀꯤꯃꯜꯂꯗꯨꯅ ꯎꯀ꯭ꯔꯣꯡ ꯑꯍꯣꯕ ꯇꯨꯔꯒ ꯂꯩꯕ ꯑꯃꯒꯤ ꯃꯅꯨꯡꯗ ꯆꯪꯗꯨꯅ ꯂꯣꯠꯂꯤ꯫ ꯀꯞꯂꯝꯕ ꯑꯗꯨꯁꯨ ꯃꯁꯥ ꯃꯊꯟꯇ ꯃꯊ꯭ꯋꯥꯏ ꯀꯟꯖꯅꯕ ꯃꯆꯤꯟꯗꯨ ꯃꯦꯟꯁꯤꯜꯂꯒ ꯑꯇꯩ ꯀꯅꯥꯃꯠꯇꯅ ꯃꯥ ꯂꯩ ꯍꯥꯏꯕ ꯈꯪꯗꯅꯕ ꯃꯑꯣꯡꯗ ꯂꯣꯠꯇꯨꯅ ꯂꯩꯔꯤ꯫ ꯑꯗꯨꯕꯨ ꯈꯪꯍꯧꯗꯅ ꯎꯀ꯭ꯔꯣꯡ ꯑꯗꯨ ꯅꯤꯛꯄ ꯍꯧꯔꯛꯂꯦ꯫ ꯃꯇꯝ ꯑꯗꯨꯗ ꯍꯦꯟꯅ ꯄꯥꯈꯠꯂꯗꯨꯅ ꯀꯩꯗꯧꯁꯤꯒꯦ ꯈꯟꯅ ꯈꯟꯅ ꯂꯩꯔꯤꯉꯩ ꯎꯀ꯭ꯔꯣꯡ ꯑꯗꯨ ꯍꯦꯟꯅ ꯀꯟꯅ ꯅꯣꯝꯂꯛꯇꯨꯅ ꯊꯔꯣ ꯃꯥꯔꯣ ꯑꯣꯟꯊꯔꯛꯂꯦ꯫ ꯆꯤꯡꯒꯤ ꯆꯤꯡꯃꯥꯏ ꯑꯉꯝꯕ ꯑꯇꯣꯡꯕ ꯃꯦꯟ ꯃꯥꯟ ꯇꯥꯗꯕ ꯑꯁꯤꯗ ꯑꯣꯟꯊꯔꯛꯄ ꯃꯇꯝ ꯑꯁꯤꯗꯗꯤ ꯃꯅꯨꯡꯗ ꯌꯥꯎꯔꯤꯕ ꯃꯍꯥꯛꯁꯤ ꯃꯀꯣꯛꯅ ꯑꯃꯨꯛ ꯌꯩꯁꯤꯟ, ꯃꯈꯨꯠ ꯑꯃꯨꯛ ꯂꯩꯊꯦꯛ, ꯃꯈꯣꯡ ꯑꯃꯨꯛ ꯁꯨꯖꯤꯟ ꯇꯧꯕꯗ ꯇꯨꯃꯤꯟꯅ ꯂꯩꯕ ꯉꯝꯗ꯭ꯔꯗꯨꯅ ꯑꯣꯛ ꯈꯣꯡꯕ ꯃꯈꯩ ꯀꯞꯇꯨꯅ ꯈꯥꯡꯂꯤ꯫ ꯑꯗꯨꯕꯨ ꯈꯔ ꯑꯣꯟꯊꯣꯔꯛꯄ ꯍꯧꯔꯛꯄ ꯑꯗꯨꯗꯗꯤ ꯎꯀ꯭ꯔꯣꯡ ꯑꯗꯨ ꯆꯍꯤ ꯀꯨꯏꯔꯕ ꯑꯣꯏꯕꯅ ꯀꯥꯏꯊꯣꯛꯈ꯭ꯔꯦ꯫ ꯑꯗꯨꯒ ꯅꯨꯄꯥ ꯑꯗꯨ ꯃꯊꯟꯇ ꯑꯣꯟꯊꯔꯛꯂꯦ꯫ ꯂꯥꯏꯕꯛ ꯊꯤꯕꯗꯤ ꯃꯐꯝ ꯑꯗꯨꯗ ꯂꯩꯔꯝꯕ ꯅꯨꯡꯖꯥꯎ ꯑꯃꯗ ꯃꯅꯪꯒꯟ ꯑꯗꯨꯅ ꯍꯦꯛ ꯌꯩꯁꯤꯜꯂꯤ꯫ ꯃꯇꯝ ꯑꯗꯨꯗ ꯀꯟꯅ ꯌꯩꯁꯤꯟꯈꯤꯕ ꯑꯣꯏꯕꯅ ꯃꯊꯕꯥꯛꯀꯤ ꯁꯔꯨ ꯑꯗꯨ ꯂꯣꯏꯅ ꯀꯥꯞꯊꯣꯛꯂꯦ꯫ ꯃꯗꯨꯗ ꯎꯄꯥꯏ ꯂꯩꯇ꯭ꯔꯕ ꯅꯨꯄꯥ ꯑꯁꯤ ꯃꯌꯥꯗꯒꯤ ꯏ ꯑꯔꯩꯕ ꯃꯈꯩ ꯑꯣꯔꯗꯨꯅ ꯃꯐꯝ ꯑꯗꯨꯃꯛꯇꯗ ꯊꯋꯥꯏ ꯊꯥꯈ꯭ꯔꯦ꯫ ꯑꯗꯨꯕꯨ ꯁꯣꯝꯗ ꯅꯥꯏꯇꯣꯝ ꯇꯥꯍꯧꯔꯕ ꯅꯨꯄꯥ ꯑꯁꯤꯗꯤ ꯀꯝꯗꯧꯈ꯭ꯔꯕ? ꯃꯍꯥꯛꯁꯨ ꯃꯐꯝ ꯃꯔꯥꯡ ꯈꯪꯗꯅ ꯆꯦꯟꯈꯤꯕ ꯑꯣꯏꯕꯅ ꯀꯅꯥꯅꯁꯨ ꯃꯍꯥꯛꯄꯨ ꯎꯍꯧꯗ꯭ꯔꯦ꯫ ꯑꯁꯨꯝꯅ ꯂꯤꯡꯖꯦꯜꯕꯨ ꯄꯥꯝꯃꯤ ꯅꯨꯡꯁꯤ ꯍꯥꯏꯕꯒꯤ ꯅꯃꯥꯗ ꯀꯥꯔꯟ ꯇꯥꯔꯨꯕ ꯅꯨꯄꯥ ꯃꯆꯥ ꯑꯍꯨꯝ ꯑꯁꯤꯒꯤ ꯃꯊ꯭ꯋꯥꯏ ꯃꯥꯡꯗꯨꯅ ꯑꯔꯦꯝꯕ ꯇꯥꯈꯤ꯫ ꯑꯗꯨꯒ ꯈꯨꯟꯖꯥꯁꯤꯡ ꯑꯁꯤꯅꯁꯨ ꯃꯈꯣꯏꯒꯤ ꯑꯁꯤꯕ ꯍꯛꯆꯥꯡꯁꯤꯡ ꯑꯗꯨ ꯀꯥꯏꯅꯊꯪꯗ ꯊꯦꯡꯅꯔꯛꯈꯤ꯫ ꯃꯁꯤꯒꯤ ꯄꯥꯎꯁꯤꯇꯅ ꯈꯨꯟ ꯑꯗꯨ ꯄꯨꯝꯅꯤꯟ ꯅꯤꯟꯈꯤ꯫ ꯍꯥꯏꯔꯤꯕ ꯑꯁꯤꯁꯨ ꯍꯧꯖꯤꯛꯇꯤ ꯁꯥꯒꯩ ꯉꯥꯟꯕ ꯑꯃꯗꯤ ꯃꯥꯂꯦꯝꯒꯤ ꯅꯥꯀꯣꯡ ꯌꯧꯔꯦ꯫ ꯃꯇꯝ ꯑꯗꯨꯗ ꯃꯥꯂꯦꯝꯗꯤ ꯃꯈꯣꯏꯁꯨ ꯌꯧꯔꯛꯂꯅꯤ ꯈꯟꯕꯗ ꯂꯩꯐꯝ ꯆꯥꯐꯝ ꯈꯪꯗ꯭ꯔꯦ꯫ ꯑꯗꯨꯕꯨ ꯃꯍꯥꯛꯀꯤ ꯃꯔꯨꯞ ꯑꯁꯤꯅꯗꯤ ꯍꯟꯕ ꯂꯩꯇꯕꯅꯤꯅ ꯆꯦꯜꯂꯁꯨ ꯍꯤꯡꯂꯔꯣꯏ ꯍꯥꯏꯕꯒꯤ ꯋꯥꯈꯜꯗ ꯃꯇꯝ ꯆꯨꯞꯄ ꯑꯋꯥꯕ ꯑꯣꯏꯍꯜꯂꯦ꯫ ꯅꯣꯡꯃꯗꯤ ꯁꯥꯒꯩ ꯉꯥꯟꯕ ꯃꯍꯥꯛꯀꯤ ꯅꯨꯡꯁꯤꯕ ꯑꯗꯨ ꯐꯣꯡꯂꯒꯦ ꯆꯞ ꯌꯨꯡꯅ ꯈꯜꯂꯦ꯫ ꯊꯣꯛꯈ꯭ꯔꯤꯕ ꯊꯧꯗꯣꯛ ꯃꯌꯥꯝꯗꯨ ꯃꯉꯣꯟꯗꯗꯤ ꯑꯃꯠꯇ ꯅꯥꯆꯨꯡꯗꯦ꯫ ꯃꯗꯨꯃꯛꯅꯁꯨ ꯃꯍꯥꯛꯅ ꯐꯣꯡꯗꯣꯛꯀꯦ ꯍꯥꯏꯅ ꯈꯜꯂꯤꯕꯅꯤ꯫ ꯉꯁꯤ ꯃꯈꯣꯏ ꯑꯅꯤꯃꯛ ꯈꯨꯟ ꯑꯗꯨꯗ ꯆꯠꯅꯕꯗꯤ ꯁꯦꯝ ꯁꯥꯔꯦ꯫ ꯑꯗꯨꯕꯨ ꯃꯥꯂꯦꯝꯗꯤ ꯃꯃꯥꯏ ꯃꯃꯤꯠ ꯑꯗꯨ ꯏꯃꯛ ꯃꯛꯁꯤꯜꯂꯤ꯫ ꯃꯗꯨ ꯎꯕꯗ ꯁꯥꯒꯩ ꯉꯥꯟꯕ ꯁꯣꯔ ꯁꯥꯡꯅ ꯍꯣꯟꯗꯣꯛꯇꯨꯅ ꯃꯔꯨꯞ ꯑꯗꯨꯒꯤ ꯑꯄꯥꯝꯕꯗꯨ ꯈꯪꯅ ꯋꯥ ꯍꯥꯏꯔꯛꯏ꯫ ꯁꯥꯒꯩ ꯉꯥꯟꯕꯅ, "ꯏꯇꯥꯎ, ꯃꯇꯝ ꯑꯁꯨꯛ ꯀꯨꯏꯕꯁꯤ ꯏꯇꯥꯎꯒꯤ ꯊꯧꯅꯥ ꯑꯗꯨꯗꯒꯤ ꯑꯩ ꯉꯁꯤ ꯐꯥꯎꯕ ꯑꯩꯒꯤ ꯑꯄꯥꯝꯕꯁꯦ ꯊꯨꯡꯗꯨꯅꯇ ꯂꯥꯛꯈꯤꯕꯅꯤ꯫ ꯑꯗꯨꯕꯨ ꯏꯇꯥꯎꯅ ꯃꯃꯥꯡ ꯃꯃꯥꯡꯗꯒꯤ ꯍꯧꯔꯒ ꯉꯁꯤ ꯐꯥꯎꯕ ꯍꯥꯏꯗꯣꯛꯄꯗꯤ ꯉꯝꯗꯅ ꯋꯥꯅ ꯈꯥꯡꯂꯤꯕꯗꯣ ꯑꯩꯁꯨ ꯅꯨꯡꯉꯥꯏꯇꯦ꯫ ꯃꯔꯨꯞ ꯑꯃꯒꯤ ꯇꯧꯐꯝ ꯊꯣꯛꯄꯅꯤ ꯈꯟꯗꯨꯅ ꯅꯪ ꯅꯁꯥꯒꯤ ꯑꯄꯥꯝꯕ ꯐꯥꯎ ꯂꯣꯠꯁꯤꯟꯕꯗꯣ ꯑꯩꯁꯨ ꯉꯁꯤꯗꯤ ꯅꯨꯡꯉꯥꯏꯔꯛꯇ꯭ꯔꯦ꯫ ꯑꯗꯣ ꯑꯩꯁꯨ ꯉꯁꯤꯗꯒꯤꯗꯤ ꯏꯇꯥꯎꯅ ꯆꯤꯡꯅꯗꯧꯕ ꯄꯥꯝꯗꯕ ꯑꯣꯏꯔꯗꯤ ꯇꯧꯔꯔꯣꯏꯒꯦꯗ꯫" ꯃꯍꯥꯛꯀꯤ ꯋꯥꯍꯩ ꯑꯁꯤꯗ ꯍꯦꯟꯅ ꯑꯄꯦꯟꯕ ꯄꯣꯛꯇꯨꯅ ꯃꯥꯂꯦꯝꯁꯨ ꯃꯔꯨꯞ ꯑꯗꯨꯕꯨ ꯊꯦꯝꯖꯤꯜꯂꯛꯏ꯫ "ꯏꯇꯥꯎ, ꯑꯩ ꯏꯁꯥꯒꯤꯗꯤ ꯀꯔꯤꯁꯨ ꯈꯟꯕ ꯅꯠꯇꯦꯗ꯫ ꯑꯗꯨꯕꯨ ꯇꯥꯅꯔꯤꯕ ꯄꯥꯎ ꯑꯃꯗꯤ ꯊꯣꯛꯂꯤꯕ ꯀꯌꯥ ꯑꯁꯤꯗ ꯏꯇꯥꯎꯒꯤ ꯆꯝꯖꯔꯕ ꯊꯋꯥꯏ ꯑꯗꯨꯁꯨ ꯌꯥꯎꯈꯤꯒꯗ꯭ꯔꯥ ꯈꯟꯕꯗ ꯃꯔꯨꯞ ꯑꯃ ꯑꯣꯏꯅ ꯑꯩꯅ ꯋꯥꯖꯕꯅꯤ꯫ ꯑꯗꯣ ꯏꯇꯥꯎꯅꯕꯨ ꯂꯦꯞꯂꯒꯦ ꯌꯥꯎꯅ ꯂꯦꯞꯂꯕꯅꯤꯅ ꯑꯩ ꯀꯔꯤꯁꯨ ꯅꯤꯡꯍꯟꯅꯕ ꯂꯩꯇꯦꯗ꯫ ꯏꯇꯥꯎꯒꯤ ꯑꯄꯥꯝꯕꯗꯤ ꯑꯩꯒꯤꯁꯨ ꯑꯄꯥꯝꯕꯅꯤ꯫ ꯏꯇꯥꯎꯅꯕꯨ ꯄꯦꯟꯒꯅꯤ ꯍꯥꯏꯔꯕꯗꯤ ꯑꯩ ꯑꯀꯤꯕ ꯀꯔꯤꯝꯇ ꯂꯩꯇꯦ꯫" ꯃꯍꯥꯛꯀꯤ ꯄꯤꯛꯂꯤꯉꯩꯗꯒꯤ ꯂꯣꯏꯅꯖꯔꯛꯄ ꯃꯔꯨꯞ ꯑꯁꯤꯅꯁꯨ ꯑꯁꯨꯝꯅ ꯍꯥꯏꯔꯛꯄ ꯑꯁꯤꯗꯗꯤ ꯁꯥꯒꯩ ꯉꯥꯟꯕ ꯃꯃꯤꯠ ꯑꯗꯨ ꯅꯧꯊꯣꯔꯛꯏ꯫ ꯄꯤꯔꯥ ꯆꯦꯜꯂꯕ ꯃꯃꯤꯠ ꯑꯗꯨꯒ ꯂꯣꯏꯅꯅ ꯃꯔꯨꯞ ꯑꯗꯨꯒꯤ ꯈꯨꯗꯥꯡ ꯑꯗꯨ ꯆꯦꯠ ꯆꯦꯠꯅ ꯄꯥꯏꯁꯤꯟꯗꯨꯅ ꯋꯥꯁꯛꯂꯤ꯫ ꯁꯥꯒꯩ ꯉꯥꯟꯕꯅ, "ꯏꯇꯥꯎ, ꯉꯁꯤ ꯀꯣꯔꯧ ꯅꯣꯡꯖꯥ ꯑꯁꯤꯗ ꯑꯩꯅ ꯇꯧꯒꯦ ꯈꯜꯂꯤꯕ ꯅꯤꯡꯂꯤꯕ ꯋꯥꯐꯝ ꯑꯁꯦ ꯄꯥꯡꯊꯣꯛꯄ ꯃꯇꯝꯗ ꯃꯥꯏ ꯄꯥꯛꯇ꯭ꯔꯕꯗꯤ ꯑꯃꯨꯛ ꯍꯟꯅ ꯑꯩ ꯃꯐꯝ ꯑꯗꯨꯗ ꯆꯠꯂꯣꯏ꯫ ꯑꯗꯨꯒ ꯃꯍꯥꯛꯀꯤ ꯋꯥꯈꯜ ꯑꯗꯨꯁꯨ ꯑꯃꯨꯛ ꯍꯟꯅ ꯑꯩꯒꯤ ꯊꯃꯣꯏꯗ ꯆꯨꯁꯤꯟꯗꯅꯕ ꯑꯩꯅ ꯍꯣꯠꯅꯒꯅꯤ꯫ ꯃꯁꯤꯃꯇꯪꯗꯤ ꯏꯇꯥꯎꯅ ꯊꯥꯖꯕꯤꯌꯨ꯫ ꯃꯔꯨꯞ ꯑꯁꯦꯡꯕ ꯍꯥꯏꯕꯗꯨ ꯑꯣꯏꯕꯅꯤꯅ ꯃꯔꯨꯞ ꯑꯃꯒꯤ ꯏꯊꯤꯜꯗꯨ ꯐꯖꯅ ꯈꯪꯏ꯫" ꯃꯥꯂꯦꯝꯁꯨ ꯊꯥꯖꯕ ꯑꯁꯤ ꯂꯩꯅꯔꯕ ꯃꯇꯨꯡꯗꯗꯤ ꯃꯈꯣꯏ ꯑꯅꯤ ꯍꯥꯟꯅꯒꯤ ꯃꯇꯧꯒꯨꯝ ꯈꯨꯜ ꯑꯗꯨꯗ ꯂꯤꯡꯖꯦꯜꯕꯨ ꯎꯅꯕ ꯂꯥꯛꯂꯦ꯫ ꯀꯦꯅꯦꯜ ꯑꯗꯨꯗ ꯍꯥꯟꯅꯒꯨꯝꯅ ꯐꯥꯎꯔꯒ ꯂꯥꯛꯄ ꯃꯇꯝꯗ ꯉꯁꯤꯗꯤ ꯀꯔꯤꯝꯇ ꯑꯍꯣꯡꯕ ꯂꯩꯇ꯭ꯔꯦ꯫ ꯏꯁꯣꯔꯅꯁꯨ ꯏꯟꯁꯤꯟꯕ ꯑꯃꯒꯤ ꯃꯇꯧꯒꯨꯝꯅ ꯈꯨꯜ ꯑꯗꯨ ꯉꯁꯤꯗꯤ ꯅꯍꯥꯟꯈꯩꯗꯒꯤ ꯍꯦꯟꯅ ꯉꯟꯅ ꯌꯧꯏ꯫ ꯃꯐꯝ ꯑꯗꯨ ꯌꯧꯕꯒꯗꯤ ꯃꯈꯣꯏ ꯀꯝꯗꯧꯅ ꯂꯤꯡꯖꯦꯜꯒ ꯎꯅꯗꯨꯅ ꯑꯄꯥꯝ ꯄꯥꯝꯗ ꯐꯣꯡꯗꯣꯛꯅꯁꯤꯒꯦ ꯈꯜꯂꯤ꯫ ꯈꯟꯅ ꯈꯟꯅ ꯃꯈꯣꯏꯒꯤ ꯊꯣꯡꯒꯥꯜ ꯑꯗꯨꯗ ꯂꯩꯔꯤꯉꯩ ꯏꯃꯨꯡ ꯑꯗꯨꯗꯒꯤ ꯂꯤꯡꯖꯦꯜ ꯈ꯭ꯋꯥꯡꯗ ꯁꯅꯥꯕꯨꯟ ꯑꯗꯨ ꯌꯦꯞꯂꯒ ꯀꯣꯛꯇ ꯀꯣꯛꯁꯦꯠ ꯐꯤ ꯑꯃ ꯂꯣꯏꯅꯗꯨꯅ ꯃꯨꯔꯕ ꯁꯝꯂꯥꯡ ꯑꯗꯨ ꯍꯥꯏꯅ ꯍꯨꯝꯅ ꯃꯅꯤꯡ ꯇꯝꯅ ꯃꯣꯃꯣꯟ ꯅꯣꯛꯇꯨꯅ ꯊꯣꯛꯂꯛꯂꯦ꯫ ꯃꯇꯝ ꯑꯗꯨꯗ ꯁꯥꯒꯩ ꯉꯥꯟꯕ ꯈꯜꯂꯝꯕ ꯋꯥꯈꯜ ꯄꯨꯝꯕ ꯀꯥꯎꯈ꯭ꯔꯦ꯫ ꯃꯃꯤꯠ ꯑꯗꯨ ꯀꯨꯞꯇꯕ ꯃꯈꯩ ꯌꯦꯡꯗꯨꯅ ꯂꯩꯔꯤ꯫ ꯑꯗꯨꯕꯨ ꯁꯤꯟꯅꯈꯤꯕ ꯊꯧꯗꯥꯡ ꯑꯗꯨꯒꯤ ꯃꯇꯨꯡ ꯏꯟꯅ ꯇꯥꯟꯖꯥ ꯑꯁꯤ ꯃꯥꯡꯍꯟꯕ ꯌꯥꯗ꯭ꯔꯦ ꯈꯟꯗꯨꯅ ꯃꯥꯂꯦꯝꯅ ꯁꯥꯒꯩ ꯉꯥꯟꯕꯕꯨ ꯆꯤꯡꯊꯣꯛꯏ ꯃꯐꯝ ꯑꯗꯨꯗꯒꯤ꯫ ꯑꯗꯨꯒ ꯑꯁꯨꯝꯅ ꯍꯥꯏꯔꯛꯏ, "ꯀꯔꯤꯅꯣ? ꯀꯔꯤꯅꯣ ꯏꯇꯥꯎ? ꯑꯗꯨꯃꯥꯏꯅ ꯁꯨꯝ ꯂꯩꯔꯗꯤ ꯇꯥꯟꯖꯥꯁꯤ ꯃꯥꯡꯕ ꯇꯥꯔꯦ꯫ ꯂꯥꯛꯑꯣ, ꯂꯤꯡꯖꯦꯜꯅ ꯊꯣꯛꯂꯛꯂꯤꯁꯦ ꯂꯩꯀꯥꯏ ꯄꯨꯈ꯭ꯔꯤ ꯂꯩꯕ ꯑꯗꯨꯗ ꯏꯁꯤꯡ ꯁꯣꯛꯄ ꯂꯥꯛꯄ ꯁꯣꯏꯗꯅ ꯑꯣꯏꯔꯝꯒꯅꯤ꯫ ꯃꯐꯝꯗꯨꯗ ꯑꯣꯏꯅ ꯉꯥꯏꯔꯨꯔꯁꯤ꯫" ꯁꯥꯒꯩ ꯉꯥꯟꯕ ꯍꯣꯏꯁꯨ ꯍꯥꯏꯗꯦ, ꯃꯥꯏꯁꯨ ꯍꯥꯏꯗꯦ꯫ ꯎꯈꯤꯕ ꯂꯤꯡꯖꯦꯜꯒꯤ ꯅꯤꯡꯊꯤꯖꯔꯕ ꯁꯛꯇꯝ ꯑꯗꯨꯒꯤ ꯋꯥꯈꯜꯗ ꯀꯟꯅ ꯇꯥꯎꯔꯤ꯫ ꯑꯗꯨꯕꯨ ꯇꯥꯟꯖꯥ ꯃꯦꯟꯖꯥ ꯏꯪꯒꯤꯠ ꯏꯔꯥꯡ ꯈꯪꯂꯕ ꯃꯥꯂꯦꯝꯅ ꯃꯍꯥꯛꯄꯨ ꯃꯈꯨꯠ ꯄꯥꯏꯗꯨꯅ ꯄꯨꯈ꯭ꯔꯤ ꯑꯗꯨ ꯇꯝꯅ ꯄꯨꯔꯛꯂꯤ꯫ ꯃꯐꯝ ꯑꯗꯨꯗ ꯃꯈꯣꯏ ꯑꯅꯤꯃꯛ ꯐꯝꯗꯨꯅ ꯉꯥꯏꯗꯨꯅ ꯂꯩꯈ꯭ꯔꯦ꯫ ꯁꯣꯝꯗꯅ ꯂꯤꯡꯖꯦꯜ ꯊꯣꯛꯂꯛꯄ ꯃꯇꯝ ꯑꯁꯤꯗ ꯂꯩꯀꯥꯏ ꯑꯗꯨꯗ ꯂꯩꯕ ꯃꯤꯁꯤꯡ ꯑꯗꯨꯅ ꯃꯨꯟꯅ ꯃꯨꯟꯅ ꯌꯦꯡꯅꯔꯤ꯫ ꯐꯖꯕ ꯀꯧꯕꯅꯤꯅ ꯌꯦꯡꯉꯣꯏꯁꯨ ꯉꯝꯗꯦ꯫ ꯑꯗꯨꯕꯨ ꯃꯍꯥꯛꯀꯤ ꯍꯥꯛꯇꯛꯇꯅꯤ ꯍꯥꯏꯗꯨꯅ ꯆꯤꯡꯅꯔꯤꯕ ꯀꯌꯥ ꯑꯁꯤꯗꯒꯤ ꯑꯃꯨꯛ ꯑꯃꯨꯛ ꯃꯈꯣꯏ ꯄꯨꯝꯅꯃꯛ ꯅꯥꯊꯩꯔꯒ ꯆꯠꯂꯤ꯫ ꯂꯥꯏꯒꯤ ꯅꯨꯡꯁꯤꯠ ꯈꯔꯒ ꯆꯦꯟꯕ ꯀꯅꯥꯒꯨꯝꯕ ꯑꯃꯅꯗꯤ ꯃꯍꯥꯛꯄꯨ ꯎꯕ ꯃꯇꯝꯗ ꯃꯍꯥꯛꯀꯤ ꯅꯥꯛ ꯌꯦꯠ ꯑꯀꯣꯏꯕꯗ ꯏꯟꯅꯔꯤꯕ ꯁꯥꯔꯣꯏ ꯉꯥꯔꯣꯏ ꯃꯌꯥꯝ ꯑꯗꯨꯕꯨ ꯏꯔꯥꯏ ꯂꯥꯏꯅ ꯎꯔꯤ꯫ ꯃꯗꯨꯅ ꯃꯔꯝ ꯑꯣꯏꯔꯒ ꯃꯈꯣꯏꯗꯤ ꯂꯤꯡꯖꯦꯜꯒꯤ ꯃꯅꯥꯛꯇ ꯅꯣꯡꯃꯇ ꯆꯪꯁꯤꯟꯗꯦ꯫ ꯃꯈꯣꯏꯁꯤꯡꯗꯨꯒꯤ ꯃꯔꯛꯇ ꯍꯦꯟꯅ ꯍꯩꯁꯤꯡꯕ ꯂꯤꯟꯊꯣꯏ, ꯂꯩꯀꯥꯏ ꯑꯁꯤꯒꯤ ꯃꯌꯥꯝꯅ ꯍꯥꯏꯅꯕ ꯃꯁꯤꯡ ꯊꯥꯅꯕ ꯂꯩꯁꯥꯕꯤ ꯑꯃꯈꯛꯅꯤ꯫ ꯃꯍꯥꯛꯁꯨ ꯂꯥꯏꯒꯤ ꯁꯛꯇꯤ ꯈꯖꯤꯛ ꯈꯖꯤꯛ ꯈꯪꯕꯅ ꯃꯔꯝ ꯑꯣꯏꯔꯒ ꯉꯁꯤ ꯐꯥꯎꯕ ꯃꯌꯨꯝ ꯄꯥꯟꯗꯅ ꯂꯩꯕꯅꯤ꯫ ꯆꯍꯤ ꯌꯥꯝꯁꯤꯜꯂꯛꯄꯩ ꯍꯧꯅꯕꯤ ꯑꯎ ꯑꯎꯕ ꯃꯤ ꯈꯨꯗꯤꯡꯒꯤ ꯑꯁꯣꯏ ꯑꯔꯥꯟ ꯊꯤꯗꯨꯅ ꯌꯦꯡꯁꯤꯜꯂꯤ꯫ ꯃꯗꯨꯃꯛꯅ ꯉꯁꯤꯁꯨ ꯂꯤꯡꯖꯦꯜꯒ ꯍꯦꯛ ꯂꯝꯕꯤ ꯑꯁꯤꯗ ꯂꯝꯃꯨꯛꯅꯔꯨꯔꯦ꯫ ꯂꯤꯡꯖꯦꯜꯁꯨ ꯑꯆꯝꯕ ꯃꯤꯗꯤ ꯅꯠꯇꯕꯅꯤꯅ ꯃꯍꯥꯛꯄꯨ ꯎꯕꯗ ꯃꯃꯤꯠ ꯑꯗꯨ ꯈꯥꯅ ꯌꯦꯡꯂꯤ꯫ ꯑꯗꯨꯒ ꯂꯤꯟꯊꯣꯏꯁꯨ ꯃꯉꯣꯟꯗꯗꯤ ꯍꯦꯟꯖꯤꯟꯕ ꯉꯝꯂꯔꯣꯏ ꯈꯜꯂꯗꯨꯅ ꯌꯥꯝꯅ ꯎꯁꯤꯠꯇꯕ ꯃꯑꯣꯡꯗ ꯂꯩꯔꯤ꯫ ꯂꯤꯟꯊꯣꯏꯒꯤ ꯃꯃꯤꯠꯇ ꯎꯔꯤꯕ ꯁꯥꯔꯣꯏ ꯉꯥꯔꯣꯏ ꯃꯌꯥꯝ ꯑꯁꯤꯅ ꯂꯤꯡꯖꯦꯜꯕꯨ ꯀꯣꯏꯁꯦꯟ ꯁꯦꯟꯅꯕ ꯑꯁꯤꯗ ꯑꯃꯨꯛꯇꯪꯗꯤ ꯃꯍꯥꯛꯀꯤ ꯃꯍꯩꯅ ꯄꯨꯝꯅꯃꯛ ꯃꯥꯡꯍꯟꯒꯦ ꯈꯟꯈ꯭ꯔꯦ꯫ ꯑꯗꯨꯕꯨ ꯏꯐꯣꯡ ꯐꯣꯡꯅ ꯇꯧꯕ ꯌꯥꯕ ꯊꯕꯛꯇꯤ ꯅꯠꯇꯕꯅꯤꯅ ꯃꯇꯝ ꯀꯨꯏꯔꯕꯒꯤ ꯃꯃꯥꯡꯗꯒꯤ ꯀꯨꯞꯅ ꯌꯦꯡꯁꯤꯟꯗꯨꯅ ꯑꯗꯨꯃꯛ ꯂꯥꯛꯄꯅꯤ꯫ ꯉꯁꯤꯗꯤ ꯃꯍꯥꯛꯀꯤꯁꯨ ꯂꯤꯂꯥ ꯍꯧꯔꯒꯦ ꯈꯜꯂꯕꯅꯤ꯫ ꯃꯔꯝꯗꯤ ꯂꯤꯡꯖꯦꯜ ꯊꯣꯡꯒꯥꯜ ꯋꯥꯡꯃ ꯂꯥꯟꯅ ꯃꯃꯥꯡꯊꯛꯇꯒꯤ ꯍꯧꯔꯒ ꯄꯥꯛꯅ ꯊꯣꯛꯇꯕꯅꯤ꯫ ꯑꯁꯨꯝꯅ ꯂꯤꯟꯊꯣꯏ ꯃꯐꯝ ꯈꯔ ꯆꯠꯊꯣꯛꯂꯒ ꯂꯩꯕ ꯃꯣꯡꯁꯣꯡ ꯑꯃꯗ ꯂꯨꯝꯗꯨꯅ ꯃꯍꯥꯛꯀꯤ ꯁꯛꯇꯤ ꯑꯗꯨ ꯇꯧꯅꯅꯕ ꯁꯦꯝ ꯁꯥꯈ꯭ꯔꯦ꯫ ꯁꯣꯝꯗꯁꯨ ꯂꯤꯡꯖꯦꯜ ꯇꯞꯅ ꯇꯞꯅ ꯂꯥꯛꯄꯅ ꯄꯨꯈ꯭ꯔꯤ ꯑꯗꯨ ꯌꯧꯁꯤꯜꯂꯛꯂꯦ꯫ ꯉꯁꯥꯏ ꯃꯈꯩ ꯁꯥꯎꯔꯒ ꯂꯥꯛꯂꯝꯕ ꯑꯗꯨꯁꯨ ꯄꯨꯈ꯭ꯔꯤ ꯃꯄꯥꯟꯗ ꯐꯝꯂꯤꯕ ꯅꯍꯥ ꯑꯅꯤꯁꯤ ꯎꯕꯗ ꯈꯤꯇꯪꯗꯤ ꯐꯕꯒꯨꯝ ꯇꯧꯏ꯫ ꯑꯗꯨꯕꯨ ꯍꯦꯟꯅ ꯉꯛꯂꯤꯕꯗꯤ ꯐꯝꯂꯤꯕ ꯑꯅꯤꯗꯨ ꯃꯥꯂꯦꯝ ꯑꯃꯗꯤ ꯁꯥꯒꯩ ꯉꯥꯟꯕꯅꯤ ꯈꯪꯂꯛꯄ ꯃꯇꯝꯗ ꯂꯤꯡꯖꯦꯜꯒꯤ ꯑꯁꯥꯎꯕ ꯄꯨꯝꯕ ꯃꯥꯡꯈ꯭ꯔꯦ꯫ ꯃꯍꯥꯛꯅꯁꯨ ꯃꯇꯝ ꯀꯨꯏꯔꯕꯒꯤ ꯃꯃꯥꯡꯗ ꯃꯍꯥꯛꯄꯨ ꯍꯦꯛ ꯍꯦꯛ ꯌꯦꯡꯖꯕ ꯂꯥꯛꯂꯤꯕ ꯁꯥꯒꯩ ꯉꯥꯟꯕꯕꯨ ꯄꯥꯝꯖꯔꯛꯄꯅꯤ꯫ ꯃꯗꯨꯅ ꯃꯔꯝ ꯑꯣꯏꯔꯒ ꯍꯦꯟꯅ ꯑꯗꯨꯝ ꯍꯔꯥꯎꯕ ꯃꯤꯀꯨꯞ ꯑꯃ ꯑꯣꯏꯈ꯭ꯔꯦ ꯉꯁꯤꯗꯤ꯫ ꯑꯗꯨꯕꯨ ꯀꯗꯣꯝꯗꯩꯅꯣꯗꯤ ꯈꯪꯍꯧꯗꯦ꯫ ꯅꯣꯡꯊꯤ ꯅꯣꯡꯃꯪꯕ ꯃꯇꯝ ꯑꯃ ꯇꯞꯅ ꯇꯞꯅꯗꯤ ꯑꯣꯏꯁꯤꯜꯂꯛꯏ꯫ ꯃꯇꯝ ꯑꯗꯨꯗ ꯇꯟꯖꯥ ꯃꯥꯡꯍꯟꯕ ꯌꯥꯗ꯭ꯔꯦ ꯈꯟꯗꯨꯅ ꯃꯥꯂꯦꯝꯅ ꯑꯁꯨꯝꯅ ꯀꯧꯁꯤꯜꯂꯤ, "ꯂꯤꯡꯖꯦꯜ, ꯂꯤꯡꯖꯦꯜ, ꯑꯃꯨꯛꯇ ꯉꯥꯏꯈꯣꯕ꯫" ꯂꯤꯡꯖꯦꯜ ꯈꯨꯝꯕꯗꯤ ꯈꯨꯝꯗꯦ, ꯑꯗꯨꯕꯨ ꯆꯣꯏꯅ ꯇꯥꯔꯤꯕ ꯁꯝꯂꯥꯡ ꯑꯗꯨ ꯍꯨꯒꯠꯂꯒ ꯑꯗꯨꯃꯛ ꯌꯦꯡꯉꯤ꯫ ꯃꯥꯂꯦꯝꯅ ꯍꯥꯏ, "ꯋꯥ ꯑꯃꯇ ꯍꯥꯏꯒꯦꯕ꯫" ꯃꯇꯝ ꯑꯗꯨꯗ ꯄꯨꯈ꯭ꯔꯤꯗ ꯀꯨꯝꯊꯗꯨꯅ ꯏꯁꯤꯡ ꯁꯣꯛꯀꯦ ꯇꯧꯔꯝꯕꯗꯨ ꯇꯣꯛꯂꯒ ꯑꯃꯨꯛ ꯀꯥꯈꯠꯂꯛꯏ꯫ ꯑꯗꯨꯒ ꯀꯔꯤꯅꯣ ꯍꯥꯏꯅ ꯍꯪꯂꯛꯏ꯫ ꯂꯤꯡꯖꯦꯜꯅ, "ꯀꯩꯗꯧꯔꯒꯦ ꯏꯕꯨꯡꯈꯣꯏ?" ꯃꯥꯂꯦꯝꯅ, "ꯏꯆꯟ, ꯋꯥ ꯑꯁꯤ ꯍꯦꯛꯇ ꯁꯝꯖꯤꯜꯂꯒꯦ, ꯑꯗꯨꯒ ꯅꯪ ꯂꯥꯟꯅꯁꯨ ꯈꯟꯒꯅꯨꯀꯣ꯫ ꯑꯩꯈꯣꯏ ꯏꯇꯥꯎꯁꯦ ꯁꯥꯒꯩ ꯉꯥꯟꯕ ꯀꯧꯕꯅꯤ꯫" ꯃꯍꯥꯛꯀꯤ ꯃꯃꯤꯡ ꯍꯦꯛ ꯄꯜꯂꯛꯄꯗ ꯁꯣꯝꯗꯗꯤ ꯂꯤꯡꯖꯦꯜ ꯃꯣꯃꯣꯟ ꯇꯧꯖꯔꯗꯨꯅ ꯌꯦꯡꯂꯤ꯫ ꯑꯃꯨꯛꯀꯁꯨ ꯃꯥꯂꯦꯝꯅ ꯋꯥ ꯃꯈꯥ ꯇꯥꯔꯛꯏ꯫ "ꯏꯇꯥꯎꯁꯤꯅ ꯅꯉꯣꯟꯗ ꯀꯔꯤꯅꯣꯃꯗꯤ ꯍꯥꯏꯅꯤꯡꯗꯨꯅ ꯂꯥꯛꯂꯤꯁꯤ ꯀꯨꯏꯗꯤ ꯀꯨꯏꯔꯕꯅꯤ꯫ ꯑꯗꯨꯕꯨ ꯃꯇꯥꯡ ꯃꯇꯝ ꯇꯟꯖꯥ ꯐꯪꯗꯕꯅ ꯑꯗꯨꯃꯛ ꯍꯥꯏꯈꯤꯗ꯭ꯔꯦ꯫ ꯉꯁꯤꯗꯤ ꯇꯟꯖꯥ ꯆꯥꯔꯦ ꯈꯟꯗꯨꯅ ꯍꯥꯏꯔꯕꯅꯤ꯫" ꯋꯥꯍꯩ ꯃꯈꯥ ꯇꯥꯕ ꯅꯪꯗ꯭ꯔꯤꯉꯩ ꯀꯗꯣꯝꯗꯒꯤꯅꯣ ꯈꯪꯍꯧꯗꯅ ꯃꯪꯁꯤꯜꯂꯛꯂꯤꯕ ꯅꯣꯡ ꯑꯁꯤꯅ ꯅꯨꯡꯁꯤꯠꯁꯨ ꯁꯤꯠꯄ ꯍꯧꯔꯛꯂꯦ꯫ ꯑꯃꯨꯛ ꯑꯃꯨꯛꯁꯨ ꯅꯣꯡ ꯈꯣꯡꯕ ꯑꯁꯤꯗꯗꯤ ꯂꯤꯡꯖꯦꯜꯗꯨ ꯍꯦꯟꯅ ꯆꯤꯡꯅꯔꯛꯂꯦ꯫ ꯃꯉꯣꯟꯗ ꯀꯅꯥꯒꯨꯝꯕ ꯈꯔꯅ ꯑꯇꯝꯅꯅ ꯁꯤꯡꯅꯔꯦ ꯍꯥꯏꯕꯁꯦ꯫ ꯃꯁꯤ ꯈꯪꯂꯛꯇꯨꯅ ꯃꯕꯨꯡ ꯑꯅꯤꯁꯤꯁꯨ ꯆꯠꯈꯤꯅꯕ ꯋꯥ ꯍꯥꯏꯔꯛꯏ꯫ ꯂꯤꯡꯖꯦꯜꯅ, "ꯏꯕꯨꯡ, ꯅꯣꯡꯁꯤ ꯇꯥꯔꯛꯀꯗꯕ ꯃꯥꯜꯂꯦ꯫ ꯇꯥꯔꯛꯂꯒꯗꯤ ꯈꯔ ꯐꯤꯕꯝ ꯆꯥꯔꯔꯣꯏ꯫ ꯏꯕꯨꯡꯍꯣꯏꯗꯤ ꯂꯝ ꯂꯥꯞꯄꯁꯨ ꯃꯥꯜꯂꯦ꯫ ꯑꯗꯨꯅ ꯍꯟꯅꯅꯕ ꯇꯧꯕꯤꯔꯣ꯫ ꯅꯣꯡꯃ ꯑꯃꯨꯛ ꯐꯖꯅ ꯋꯥꯔꯤ ꯁꯥꯔꯁꯤ꯫" ꯑꯁꯤ ꯍꯥꯏꯗꯨꯅ ꯂꯤꯡꯖꯦꯜ ꯁꯅꯥꯕꯨꯟ ꯑꯗꯨ ꯏꯁꯤꯡ ꯁꯣꯛꯇꯅ ꯃꯃꯥꯏ ꯂꯩꯗꯨꯅ ꯃꯌꯨꯝꯂꯣꯝꯗ ꯍꯟꯒꯦ ꯇꯧꯏ꯫ ꯑꯗꯨꯕꯨ ꯈꯪꯍꯧꯗꯅ ꯁꯥꯒꯩ ꯉꯥꯟꯕꯅ ꯃꯍꯥꯛꯀꯤ ꯃꯈꯨꯠ ꯑꯗꯨ ꯇꯥꯞ ꯄꯥꯏꯔꯛꯏ꯫ ꯃꯇꯝ ꯑꯗꯨꯗ ꯂꯤꯡꯖꯦꯜꯗꯤ ꯁ꯭ꯋꯥꯏ ꯂꯥꯎꯏ꯫ ꯑꯣꯟꯊꯣꯛꯇꯨꯅ ꯌꯦꯡꯕ ꯃꯇꯝꯗ ꯁꯥꯒꯩ ꯉꯥꯟꯕꯅ ꯑꯁꯨꯝꯅ ꯍꯥꯏꯔꯛꯏ, "ꯃꯇꯝ ꯀꯨꯏꯔꯕꯩ ꯃꯃꯥꯡꯗꯒꯤ ꯉꯁꯤꯗꯤ ꯇꯥꯟꯖꯥꯁꯤꯗꯕꯨ ꯋꯥꯅ ꯉꯥꯏꯔꯛꯂꯒ ꯀꯔꯤꯒꯤ ꯑꯩꯅ ꯑꯃꯨꯛ ꯇꯥꯟꯖꯥ ꯑꯁꯤ ꯃꯥꯡꯍꯜꯂꯨꯒꯅꯤ? ꯉꯁꯤꯗꯤ ꯑꯣꯏꯅꯤꯡꯕ ꯑꯣꯏꯔꯕꯁꯨ ꯑꯩꯒꯤ ꯊꯃꯣꯏꯒꯤ ꯋꯥ ꯅꯪꯅ ꯇꯥꯕꯤꯗꯅ ꯆꯠꯈꯤꯕꯗꯤ ꯌꯥꯔꯣꯏ꯫" ꯃꯇꯝ ꯑꯗꯨꯗ ꯂꯤꯡꯖꯦꯜ ꯇꯨꯃꯤꯟꯅ ꯑꯗꯨꯃꯛ ꯂꯦꯞꯇꯨꯅ ꯂꯩ꯫ ꯑꯃꯨꯛꯁꯨ ꯁꯥꯒꯩ ꯉꯥꯟꯕꯅ ꯋꯥ ꯃꯈꯥ ꯇꯥꯔꯛꯏ, "ꯉꯁꯤꯒꯤ ꯅꯨꯃꯤꯠ ꯑꯁꯤꯗꯒꯤ ꯅꯨꯖꯥ ꯅꯍꯥꯛꯄꯨ ꯑꯩꯒꯤ ꯅꯥꯞꯄꯒꯤ ꯅꯥꯆꯣꯝ ꯑꯣꯏꯅ ꯆꯤꯟꯖꯔꯒꯦ ꯍꯥꯏꯗꯨꯅ ꯂꯦꯞꯂꯦ꯫ ꯃꯁꯤꯕꯨ ꯑꯃꯨꯛ ꯅꯤꯡꯉꯣꯜ ꯅꯪꯅ ꯍꯤꯛꯇꯣꯛꯄꯤꯒꯗꯧꯔꯤꯕ꯭ꯔꯥ?" ꯍꯟꯗꯛꯁꯨ ꯂꯤꯡꯖꯦꯜ ꯀꯔꯤꯃꯠꯇ ꯈꯨꯝꯗꯦ꯫ ꯑꯗꯨꯕꯨ ꯌꯥꯝꯅ ꯍꯧꯕ ꯃꯈꯣꯜꯗ ꯅꯣꯡ ꯃꯃꯤꯠ ꯈꯥꯛꯂꯛꯄ ꯑꯗꯨꯗ ꯃꯥꯂꯦꯝꯗꯨ ꯈꯪꯄ꯭ꯔꯦꯛ ꯈꯪꯉꯤ꯫ ꯑꯗꯨꯒ ꯃꯥꯂꯦꯝꯅ ꯍꯥꯏꯔꯛꯏ, "ꯏꯇꯥꯎ, ꯑꯩꯈꯣꯏꯁꯨ ꯍꯟꯅꯕ ꯇꯧꯔꯁꯦ, ꯅꯠꯇ꯭ꯔꯒ ꯅꯣꯡꯁꯦ ꯀꯟꯅ ꯇꯥꯔꯛꯀꯗꯕ ꯃꯥꯜꯂꯦ꯫ ꯅꯣꯡ ꯊꯨꯞꯐꯝ ꯑꯃ ꯑꯣꯏꯅ ꯌꯦꯡꯂꯨꯔꯁꯤ꯫" ꯃꯇꯥꯡ ꯑꯁꯤꯗ ꯉꯁꯥꯏꯗꯒꯤ ꯂꯨꯝꯗꯨꯅ ꯂꯩꯔꯤꯕ ꯂꯤꯟꯊꯣꯏꯗꯤ ꯑꯉꯛꯄ ꯑꯃ ꯑꯣꯏꯈ꯭ꯔꯦ꯫ ꯇꯤꯟꯃꯨ ꯂꯥꯏꯃꯨꯅ ꯌꯣꯝꯗꯨꯅ ꯂꯩꯔꯝꯕ ꯂꯤꯡꯖꯦꯜꯒꯤ ꯍꯛꯆꯥꯡ ꯑꯁꯤ ꯃꯤꯀꯨꯞ ꯑꯁꯤꯗꯗꯤ ꯂꯣꯏꯅꯃꯛ ꯃꯥꯡꯈ꯭ꯔꯦ꯫ ꯂꯤꯡꯖꯦꯜꯒꯤ ꯃꯑꯣꯡ ꯃꯇꯧ ꯎꯕꯗꯨꯅꯁꯨ ꯍꯦꯟꯅ ꯑꯉꯛꯄ ꯑꯣꯏꯈ꯭ꯔꯦ꯫ ꯑꯃꯨꯛꯇ ꯑꯁꯤꯒꯨꯝꯕ ꯃꯇꯧ ꯑꯁꯤ ꯑꯣꯏꯈꯤꯗꯕꯅꯤ꯫ ꯑꯗꯨꯕꯨ ꯉꯁꯤ ꯑꯣꯏꯔꯤꯕ ꯑꯁꯤꯗꯗꯤ ꯃꯍꯥꯛꯅ ꯆꯞ ꯆꯥꯅ ꯈꯪꯂꯦ꯫ ꯃꯗꯨꯗꯤ ꯍꯟꯗꯛꯇꯤ ꯂꯤꯡꯖꯦꯜ ꯑꯃꯗꯤ ꯁꯥꯒꯩ ꯉꯥꯟꯕ ꯋꯥꯏꯊꯨꯡꯅꯕ ꯍꯥꯏꯕꯗꯨ ꯑꯣꯏꯔꯅꯤ꯫ ꯑꯗꯨꯅ ꯍꯥꯟꯅꯒꯨꯝꯅ ꯊꯣꯛꯂꯝꯕ ꯃꯤꯁꯤ ꯃꯤꯅꯥ ꯀꯌꯥ ꯑꯗꯨ ꯂꯩꯔꯔꯣꯏ ꯍꯥꯏꯕꯁꯦ꯫ ꯃꯇꯝ ꯑꯁꯤꯗ ꯈꯨꯜ ꯑꯁꯤꯒꯤ ꯍꯦꯟꯅ ꯑꯐꯕ ꯈꯣꯡꯊꯥꯡ ꯑꯣꯏꯔꯅꯤ ꯈꯟꯗꯨꯅ ꯃꯍꯥꯛꯁꯨ ꯂꯤꯡꯖꯦꯜꯗ ꯌꯦꯡꯉꯝꯕ ꯑꯈꯨꯕ ꯃꯤꯠꯌꯦꯡꯗꯨ ꯊꯥꯗꯣꯛꯂꯒꯦ ꯈꯜꯂꯦ꯫ ꯑꯗꯨꯕꯨ ꯍꯦꯟꯅ ꯈꯣꯡꯂꯩ ꯊꯨꯅ ꯈꯨꯜ ꯑꯁꯤꯕꯨ ꯊꯥꯗꯣꯛꯇꯨꯅ ꯆꯠꯈꯤꯅꯕꯒꯤꯗꯃꯛ ꯎꯄꯥꯏ ꯊꯤꯕ ꯍꯧꯔꯛꯂꯦ꯫ ꯂꯤꯡꯖꯦꯜꯒꯤ ꯃꯆꯦꯁꯤꯡ ꯑꯁꯤꯁꯨ ꯇꯧꯔꯤꯕ ꯀꯌꯥ ꯑꯁꯤ ꯏꯉꯥꯟ ꯉꯥꯟꯅ ꯎꯔꯤꯕꯅꯤ꯫ ꯑꯗꯨꯕꯨ ꯍꯦꯟꯅ ꯁꯣꯏꯔꯛꯂꯅꯤ ꯈꯟꯗꯨꯅ ꯃꯈꯣꯏ ꯑꯅꯤꯕꯨ ꯈꯥꯏꯕꯨꯝ ꯈꯥꯏꯕꯨꯝ ꯇꯥꯅꯅꯕ ꯁꯤꯜꯂꯛꯄ ꯊꯧꯔꯥꯡ ꯑꯃ ꯑꯣꯏꯅ ꯑꯈꯥꯛ ꯑꯔꯥꯎꯁꯤ ꯍꯦꯟꯅ ꯑꯀꯟꯕ ꯃꯑꯣꯡꯗ ꯑꯣꯏꯍꯜꯂꯦ꯫ ꯃꯇꯝ ꯑꯗꯨꯗ ꯅꯨꯡꯁꯤ ꯄꯨꯛꯃꯦꯟ ꯄꯥꯎꯃꯤꯟꯅꯒꯦ ꯇꯧꯔꯝꯕ ꯑꯗꯨ ꯄꯨꯡꯃꯥꯡ ꯍꯦꯛ ꯃꯥꯡꯏ꯫ ꯉꯁꯥꯏꯗꯒꯤ ꯁꯥꯒꯩ ꯉꯥꯟꯕꯅ ꯍꯥꯏꯔꯤꯕ ꯋꯥ ꯑꯗꯨ ꯄꯥꯎꯈꯨꯝꯗꯤ ꯑꯃꯠꯇ ꯄꯤꯗꯦ꯫ ꯃꯗꯨꯒꯤ ꯃꯍꯨꯠꯇ ꯑꯁꯨꯝꯅ ꯂꯤꯡꯖꯦꯜꯅ ꯍꯥꯏꯔꯛꯏ, "ꯏꯕꯨꯡ, ꯅꯣꯡꯁꯤ ꯃꯑꯣꯡ ꯑꯃ ꯇꯥꯔꯣꯏꯗꯧꯔꯤ꯫ ꯏꯕꯨꯡꯍꯣꯏꯒꯤ ꯌꯨꯝ ꯌꯧꯕ ꯅꯪꯗꯅ ꯅꯣꯡ ꯑꯁꯤꯅ ꯑꯌꯦꯠꯄ ꯄꯤꯒꯗꯧꯔꯤ꯫ ꯃꯗꯨꯕꯨ ꯉꯥꯛꯊꯣꯛꯅꯅꯕ ꯑꯩ ꯄꯥꯝꯕꯩ ꯁꯤꯟꯕꯤꯒꯦ꯫ ꯏꯕꯨꯡ, ꯑꯩꯒꯤ ꯏꯇꯨꯡ ꯏꯟꯅꯔꯛꯎ꯫" ꯑꯗꯨꯕꯨ ꯃꯇꯥꯡ ꯑꯁꯤꯗ ꯁꯥꯔꯣꯏ ꯉꯥꯔꯣꯏꯁꯤꯡ ꯑꯁꯤꯁꯨ ꯍꯦꯟꯅ ꯃꯊꯤ ꯐꯣꯡꯂꯛꯂꯦ꯫ ꯃꯍꯩ ꯃꯍꯩ ꯃꯤ ꯄꯨꯝꯕ ꯌꯨꯝꯗꯒꯤ ꯃꯄꯥꯟ ꯊꯣꯛꯅꯗꯕ ꯃꯇꯝ ꯑꯁꯤ ꯑꯀꯤꯕꯒꯤ ꯃꯁꯛ ꯑꯣꯏꯔꯦ꯫ ꯃꯪꯂꯤꯕ ꯅꯣꯡ, ꯇꯥꯔꯤꯕ ꯑꯈꯥꯛ ꯑꯔꯥꯎ ꯑꯗꯨꯒ ꯁꯤꯠꯂꯤꯕ ꯅꯨꯡꯁꯤꯠ ꯑꯁꯤꯗ ꯂꯣꯏꯅꯃꯛ ꯀꯤꯅꯔꯦ꯫ ꯂꯤꯡꯖꯦꯜꯅ ꯃꯥꯡ ꯊꯥꯔꯗꯨꯅ ꯑꯃꯨꯛꯇ ꯆꯠꯇ꯭ꯔꯤꯕ ꯁꯨꯔꯨꯡꯒꯨꯝꯕ ꯂꯝꯕꯤ ꯑꯃꯗ ꯄꯨꯁꯤꯜꯂꯤ꯫ ꯃꯐꯝ ꯑꯗꯨꯗ ꯀꯔꯤ ꯇꯧꯒꯗꯣꯏꯅꯣ ꯈꯟꯕꯗ ꯃꯥꯂꯦꯝꯗꯤ ꯍꯦꯟꯅ ꯑꯗꯨꯝ ꯀꯤꯁꯤꯜꯂꯛꯏ꯫ ꯀꯔꯤꯒꯨꯝꯕ ꯐꯠꯇ ꯅꯨꯡꯗ ꯊꯣꯛꯂꯕꯗꯤ ꯃꯥꯡꯒꯗꯧꯔꯤꯕꯁꯤ ꯃꯈꯣꯏꯇꯅꯤ ꯈꯜꯂꯨꯕꯗ ꯃꯥꯂꯦꯝ ꯍꯦꯟꯅ ꯐꯠꯇꯕ ꯋꯥꯈꯜ ꯊꯣꯛꯂꯛꯂꯦ꯫ ꯃꯤꯀꯨꯞ ꯑꯃ ꯈꯟꯊꯍꯧꯗꯕꯗ ꯗꯁꯥ ꯇꯥꯔꯅꯤ ꯍꯥꯏꯗꯨꯅ ꯁꯥꯒꯩ ꯉꯥꯟꯕꯗ ꯃꯈꯨꯠ ꯑꯗꯨꯅ ꯆꯤꯡꯉꯒ ꯏꯪꯒꯤꯠ ꯇꯧꯏ꯫ ꯃꯗꯨꯗ ꯁꯥꯒꯩ ꯉꯥꯟꯕꯁꯨ ꯚꯥꯞ ꯇꯥꯔꯦ꯫ ꯅꯣꯡꯒ ꯊꯤꯠꯂꯤ ꯊꯤꯠꯂꯤ ꯇꯥꯕ ꯍꯧꯔꯛꯄ ꯑꯗꯨꯗ ꯃꯐꯝ ꯑꯗꯨꯗ ꯅꯣꯡꯗꯤ ꯈꯔ ꯊꯨꯞꯂꯦ꯫ ꯑꯗꯨꯕꯨ ꯈꯪꯍꯧꯗꯅ ꯁꯥꯒꯩ ꯉꯥꯟꯕꯅ ꯋꯥꯐꯝ ꯑꯃꯈꯛ ꯍꯧꯗꯣꯔꯛꯏ꯫ "ꯂꯤꯡꯖꯦꯜ, ꯑꯩ ꯋꯥ ꯑꯃ ꯍꯥꯏꯒꯦ꯫" ꯂꯤꯡꯖꯦꯜ ꯀꯔꯤꯒꯨꯝꯕ ꯑꯃꯠꯇꯗꯤ ꯈꯨꯝꯂꯛꯇꯦ꯫ ꯃꯃꯥꯏ ꯑꯗꯨ ꯁꯥꯒꯩ ꯉꯥꯟꯕꯗ ꯑꯣꯟꯁꯤꯜꯂꯛꯏ꯫ ꯑꯃꯨꯛꯁꯨ ꯁꯥꯒꯩ ꯉꯥꯟꯕ ꯋꯥ ꯃꯈꯥ ꯇꯥꯔꯛꯂꯦ꯫ "ꯃꯇꯝꯁꯦ ꯑꯥ ꯌꯧꯅ ꯊꯦꯡꯂꯦ꯫ ꯅꯪꯁꯨ ꯁꯤꯗꯒꯤ ꯍꯟꯈꯤꯕꯗ ꯃꯤꯅ ꯐꯅꯁꯨ ꯍꯥꯏꯅꯔꯔꯣꯏ꯫ ꯑꯗꯨꯒꯤ ꯃꯊꯛꯇ ꯅꯕꯨꯡ ꯑꯃꯗꯤ ꯅꯪꯒꯤ ꯏꯃꯥꯒꯤ ꯃꯤꯆꯩꯗ ꯅꯪ ꯍꯦꯟꯅ ꯑꯋꯥꯕ ꯑꯣꯏꯔꯅꯤ꯫ ꯑꯗꯨꯅ ꯅꯪ ꯑꯩꯒꯤ ꯏꯇꯨꯡ ꯏꯜꯂꯛꯑꯣ꯫ ꯑꯩꯒꯤ ꯌꯨꯝꯗ ꯆꯠꯂꯁꯦ꯫ ꯅꯪꯕꯨ ꯑꯩꯅ ꯇꯁꯦꯡꯅ ꯅꯨꯡꯁꯤꯕꯅꯤꯅ ꯑꯩꯒꯤ ꯇꯥꯂꯣꯏ ꯑꯣꯏꯅꯤꯡꯏ꯫ ꯃꯁꯤꯗ ꯅꯪ ꯀꯔꯤ ꯍꯥꯏꯅꯤꯡꯕꯅꯣ?" ꯂꯤꯡꯖꯦꯜ ꯃꯃꯤꯠ ꯑꯗꯨ ꯁꯨꯛꯇꯣꯛꯂꯒ ꯌꯦꯡꯂꯛꯏ꯫ ꯃꯇꯧ ꯑꯗꯨꯗ ꯁꯥꯒꯩ ꯉꯥꯟꯕ ꯏꯀꯥꯏꯔꯞꯇꯤ ꯇꯧꯏ, ꯑꯗꯨꯒ ꯃꯥꯂꯦꯝꯁꯨ ꯏꯀꯥꯏꯔꯦ꯫ ꯃꯈꯣꯏ ꯑꯅꯤꯃꯛ ꯌꯥꯔꯛꯂꯔꯣꯏ ꯈꯟꯅ ꯃꯃꯥꯏ ꯑꯗꯨ ꯅꯣꯟꯊꯗꯨꯅ ꯂꯩ꯫ ꯑꯗꯨꯕꯨ ꯂꯤꯡꯖꯦꯜꯒꯤ ꯃꯈꯨꯠ ꯑꯗꯨꯅ ꯁꯥꯒꯩ ꯉꯥꯟꯕꯒꯤ ꯈꯨꯗꯥꯡꯗ ꯇꯥꯞ ꯄꯥꯏꯔꯛꯇꯨꯅ ꯃꯣꯃꯣꯟ ꯇꯧꯔꯛꯏ꯫ ꯑꯗꯨꯒ ꯂꯤꯡꯖꯦꯜꯅ ꯍꯥꯏꯔꯛꯏ, "ꯑꯩꯕꯨ ꯃꯐꯝꯁꯤꯗꯒꯤ ꯄꯨꯕꯤꯔꯣ꯫" ꯋꯥꯍꯩ ꯑꯁꯤ ꯇꯥꯕꯗ ꯁꯥꯒꯩ ꯉꯥꯟꯕ ꯍꯔꯥꯎꯕꯒꯤ ꯉꯝꯈꯩ ꯂꯩꯇ꯭ꯔꯦ꯫ ꯆꯨꯔꯤꯕ ꯅꯣꯡ, ꯃꯪꯂꯤꯕ ꯅꯣꯡ, ꯁꯤꯠꯂꯤꯕ ꯅꯨꯡꯁꯤꯠ ꯀꯔꯤꯁꯨ ꯅꯥꯆꯨꯡꯈꯤꯗ꯭ꯔꯦ ꯃꯍꯥꯛꯀꯤ ꯃꯐꯝꯗ꯫ ꯁꯝꯅꯔꯤꯕ ꯈꯨꯠ ꯑꯅꯤꯁꯤ ꯅꯣꯡ ꯊꯨꯞꯂꯝꯕ ꯑꯗꯨꯗꯒꯤ ꯊꯣꯛꯂꯛꯂꯦ꯫ ꯑꯗꯨꯒ ꯅꯣꯡꯂꯤꯛꯁꯤꯡ ꯑꯗꯨꯅ ꯍꯦꯟꯅ ꯏꯅꯣꯠ ꯑꯃ ꯍꯥꯞꯄꯒꯤ ꯃꯑꯣꯡ ꯇꯧꯔꯗꯨꯅ ꯁꯥꯒꯩ ꯉꯥꯟꯕꯒꯤ ꯃꯌꯨꯝ ꯃꯥꯏꯀꯩ ꯇꯝꯅ ꯊꯣꯛꯂꯛꯂꯦ꯫ ꯃꯇꯨꯡꯗ ꯏꯟꯅꯔꯛꯂꯤꯕ ꯃꯥꯂꯦꯝꯁꯨ ꯃꯈꯣꯏꯒꯤ ꯃꯇꯧ ꯑꯗꯨꯗ ꯃꯣꯃꯣꯟ ꯃꯣꯃꯣꯟ ꯇꯧꯖꯔꯤ꯫ ꯑꯗꯨꯕꯨ ꯇꯨꯡꯗ ꯀꯅꯥꯒꯨꯝꯕ ꯃꯤꯑꯣꯏ ꯈꯔꯁꯨ ꯏꯟꯅꯔꯛꯄꯒꯤ ꯁꯥꯎꯍꯨꯝꯗꯤ ꯑꯗꯨꯃꯛ ꯐꯪꯂꯤ꯫ ꯃꯗꯨꯗ ꯃꯥꯂꯦꯝ ꯑꯃꯨꯛ ꯑꯃꯨꯛꯁꯨ ꯀꯤꯗꯕꯁꯨ ꯅꯠꯇꯦ꯫ ꯇꯨꯡ ꯃꯥꯡ ꯑꯣꯟ ꯑꯣꯟꯗꯨꯅ ꯀꯣꯏꯌꯦꯡ ꯌꯦꯡꯏ꯫ ꯑꯃꯨꯛꯁꯨ ꯍꯦꯛ ꯇꯨꯡꯂꯣꯝꯗꯒꯤ ꯌꯦꯡꯕꯗ ꯂꯤꯡꯖꯦꯜ ꯑꯀꯤꯕꯒꯤ ꯃꯁꯛꯅꯤ꯫ ꯃꯁꯝ ꯑꯗꯨ ꯂꯩꯃꯥꯏꯗ ꯁꯣꯔꯣ ꯁꯣꯔꯣ ꯆꯤꯡꯏ꯫ ꯃꯈꯣꯡ ꯑꯗꯨꯁꯨ ꯂꯩꯕꯥꯛꯇ ꯇꯥꯕ ꯎꯗꯦ꯫ ꯃꯗꯨꯗ ꯑꯃꯨꯛꯁꯨ ꯁꯥꯒꯩ ꯉꯥꯟꯕꯗ ꯍꯥꯏꯁꯤꯔ ꯈꯜꯂꯤ꯫ ꯑꯗꯨꯕꯨ ꯈꯟꯖꯥꯟꯅꯔꯒ ꯑꯗꯨꯝ ꯂꯩꯔꯦ꯫ ꯊꯦꯡꯂꯕꯁꯨ ꯊꯦꯡꯅ, ꯃꯝꯂꯕꯁꯨ ꯃꯝꯅ ꯁꯥꯒꯩ ꯉꯥꯟꯕꯒꯤ ꯃꯌꯨꯝ ꯌꯧꯁꯤꯜꯂꯛꯂꯦ꯫ ꯃꯇꯝ ꯑꯗꯨꯗ ꯂꯤꯡꯖꯦꯜ ꯃꯁꯥ ꯑꯗꯨ ꯀꯔꯤꯅꯣꯃ ꯇꯧꯔꯛꯂꯦ꯫ ꯃꯍꯥꯛꯀꯤ ꯃꯃꯤꯠꯇ ꯑꯃꯨꯛ ꯑꯃꯨꯛꯁꯨ ꯃꯍꯥꯛꯀꯤ ꯃꯆꯦꯁꯤꯡ ꯑꯗꯨꯕꯨ ꯅꯣꯡꯊꯥꯡ ꯉꯥꯟꯕꯒꯤ ꯃꯑꯣꯡꯗ ꯎꯔꯤ꯫ ꯑꯗꯨꯕꯨ ꯋꯥꯈꯜꯅ ꯆꯤꯡꯁꯤꯟꯕꯗꯤ ꯉꯝꯗꯕꯅꯤꯅ ꯃꯁꯥ ꯃꯇꯣꯝꯇ "ꯑꯁ" ꯍꯥꯏꯗꯨꯅ ꯈꯥꯡꯂꯤ꯫ ꯃꯗꯨꯅ ꯁꯥꯒꯩ ꯉꯥꯟꯕꯁꯨ ꯆꯤꯡꯅꯔꯗꯨꯅ ꯑꯣꯟꯁꯤꯟꯗꯨꯅ ꯍꯪꯉꯤ, "ꯀꯩꯗꯧꯔꯦ? ꯅꯁꯥ ꯅꯨꯡꯉꯥꯏꯔꯛꯇꯕ꯭ꯔꯥ?" ꯂꯤꯡꯖꯦꯜꯅ, "ꯀꯔꯤꯁꯨ ꯇꯧꯗꯦ, ꯀꯣꯛꯁꯦ ꯏꯉꯥꯎ ꯉꯥꯎꯏ꯫" ꯁꯥꯒꯩ ꯉꯥꯟꯕꯅ ꯍꯥꯏ, "ꯅꯣꯡꯊꯤ ꯅꯣꯡꯃꯪꯕ ꯑꯁꯤꯗ ꯅꯁꯥ ꯊꯤꯟꯗꯣꯛꯄꯁꯨ ꯑꯣꯏꯔꯝꯕ ꯌꯥꯏ꯫ ꯁꯦ, ꯌꯧꯒꯗꯧꯔꯦ꯫ ꯑꯥꯗ ꯎꯔꯤꯕ ꯈꯥꯡꯄꯣꯛꯁꯪ ꯑꯁꯦ ꯑꯩꯒꯤ ꯁꯪꯒꯥꯏꯅꯤ꯫" ꯃꯗꯨ ꯍꯥꯏꯔꯛꯄ ꯃꯇꯝꯗꯗꯤ ꯑꯃꯨꯛꯁꯨ ꯍꯦꯛ ꯂꯤꯡꯖꯦꯜꯗꯤ ꯅꯣꯛꯐꯦꯠ ꯇꯧꯏ꯫ ꯑꯗꯨꯕꯨ ꯃꯍꯥꯛꯀꯤ ꯃꯅꯥꯀꯣꯡ ꯑꯗꯨꯗ ꯁꯥꯍꯨꯝꯑꯣꯏ ꯀꯔꯤꯑꯣꯏ ꯑꯁꯨꯝꯅ ꯇꯥꯔꯛꯏ, "ꯁꯤꯅꯈꯤꯕ ꯊꯧꯒꯥꯏ ꯑꯗꯨꯕꯨ ꯅꯥꯊꯩꯕꯗꯤ ꯅꯄꯥꯞ ꯁꯣꯏꯗꯅ ꯄꯨꯒꯅꯤꯗꯣ꯫" ꯋꯥꯍꯩꯁꯤꯡ ꯑꯁꯤꯗ ꯑꯃꯨꯛ ꯑꯃꯨꯛꯁꯨ ꯃꯍꯥꯛ ꯋꯥꯈꯜ ꯂꯥꯛꯀꯦ ꯇꯧꯏ, ꯑꯗꯨꯕꯨ ꯅꯤꯡꯁꯤꯡꯕꯗꯤ ꯄꯥꯛꯅ ꯉꯝꯗ꯭ꯔꯦ꯫ ꯌꯨꯝ ꯑꯁꯤꯒꯤ ꯀꯣꯟꯊꯣꯡ ꯍꯦꯛ ꯀꯥꯟꯁꯤꯟꯕꯗ ꯃꯁꯥꯗꯨ ꯁ꯭ꯋꯥꯏ ꯂꯥꯎꯕ ꯃꯈꯩ ꯖꯤꯡ ꯂꯥꯎꯕ ꯑꯃ ꯐꯥꯎꯔꯛꯏ꯫ ꯃꯇꯝ ꯑꯗꯨꯗ ꯃꯍꯥꯛꯅ ꯈꯜꯂꯤ, "ꯑꯩꯅ ꯊꯥꯡꯂꯤꯕ ꯈꯣꯡꯊꯥꯡꯁꯤ ꯁꯣꯏꯔꯕ꯭ꯔꯥ?" ꯍꯥꯏꯅ꯫ ꯑꯗꯨꯕꯨ ꯅꯨꯡꯁꯤꯕꯒꯤ ꯃꯤꯅꯣꯛ ꯈꯔ ꯑꯗꯨꯅ ꯑꯃꯨꯛꯁꯨ ꯍꯦꯛ ꯀꯥꯎꯍꯟꯈꯤꯗꯨꯅ ꯏꯃꯨꯡ ꯇꯝꯅ ꯆꯪꯂꯛꯂꯦ꯫ ꯁꯨꯃꯥꯡ ꯃꯆꯤ ꯑꯗꯨꯗ ꯂꯦꯞꯇꯨꯅ ꯁꯥꯒꯩ ꯉꯥꯟꯕ ꯏꯃꯨꯡꯗ ꯑꯣꯟꯁꯤꯟꯗꯨꯅ ꯀꯧꯏ, "ꯕꯥꯕꯥ! ꯕꯥꯕꯥ! ꯏꯃꯥ! ꯏꯃꯥ! ꯅꯆꯥ ꯍꯜꯂꯛꯂꯦ! ꯑꯃꯨꯛꯇ ꯊꯣꯛꯂꯛꯑꯣ!" ꯃꯤꯀꯨꯞ ꯑꯃ ꯂꯩꯔꯒ ꯏꯃꯨꯡꯗꯒꯤ ꯃꯍꯥꯛꯀꯤ ꯃꯃꯥ ꯑꯗꯨꯒ ꯃꯄꯥꯗꯨꯒ ꯊꯣꯛꯂꯛꯂꯦ꯫ ꯍꯦꯛ ꯊꯣꯛꯂꯛꯄ ꯃꯇꯝ ꯑꯗꯨꯗꯁꯨ ꯃꯈꯣꯏ ꯑꯅꯤꯗ ꯁꯥꯎꯍꯨꯝ ꯑꯃꯗꯤ ꯑꯗꯨꯃꯛ ꯄꯤꯔꯛꯂꯦ꯫ ꯃꯗꯨꯗ ꯑꯍꯣꯡꯖꯥꯎꯗꯤ ꯍꯦꯟꯅ ꯆꯤꯡꯅꯔꯦ꯫ ꯁꯨꯃꯥꯡꯗ ꯂꯦꯞꯂꯤꯕ ꯃꯈꯣꯏ ꯑꯍꯨꯝ ꯑꯗꯨꯗ ꯑꯣꯟꯁꯤꯟꯗꯨꯅ ꯑꯁꯨꯝꯅ ꯍꯪꯂꯛꯏ꯫ ꯑꯍꯣꯡꯖꯥꯎꯅ, "ꯀꯅꯥꯅꯣ ꯅꯨꯄꯤ ꯃꯆꯥꯁꯤꯗꯤ?" ꯏꯉꯦꯜꯂꯩꯗꯤ ꯀꯨꯝꯊꯗꯨꯅ ꯅꯨꯄꯤ ꯃꯆꯥ ꯑꯗꯨꯒꯤ ꯃꯅꯥꯛꯇ ꯆꯪꯁꯤꯜꯂꯤ꯫ ꯁꯥꯒꯩ ꯉꯥꯟꯕꯅ ꯍꯥꯏ, "ꯏꯃꯥ, ꯊꯃꯣꯏꯅ ꯈꯣꯏꯗꯥꯕ ꯑꯩꯒꯤ ꯇꯥꯂꯣꯏ ꯑꯣꯏꯔꯒꯦ ꯈꯟꯅ ꯄꯨꯔꯛꯄꯅꯤ꯫ ꯄꯂꯦꯝ ꯄꯟꯊꯧ ꯑꯅꯤꯒꯤ ꯃꯃꯧ ꯑꯣꯏꯅ ꯂꯧꯁꯤꯟꯕꯤꯌꯨꯀꯣ꯫" ꯋꯥꯍꯩꯁꯤꯡ ꯑꯁꯤꯗ ꯑꯍꯣꯡꯖꯥꯎꯗꯤ ꯀꯌꯥ ꯍꯔꯥꯎꯕ ꯑꯣꯏꯗꯦ, ꯃꯔꯝꯗꯤ ꯃꯉꯣꯟꯗ ꯄꯤꯔꯛꯂꯤꯕ ꯁꯈꯤꯅꯥ ꯑꯁꯤ ꯏꯆꯨꯝ ꯆꯨꯝꯗꯦ ꯍꯥꯏꯗꯨꯅ꯫ ꯑꯗꯨꯕꯨ ꯀꯝꯗꯧꯅꯤ? ꯃꯆꯥꯅ ꯈꯣꯏꯗꯥꯔꯦ ꯈꯟꯅ ꯄꯨꯔꯛꯂꯕꯅꯤꯅ ꯍꯤꯛꯇꯣꯛꯄꯗꯤ ꯉꯝꯗꯅ ꯁꯥꯁꯤꯟꯅꯕ ꯃꯤꯅꯣꯛ ꯑꯃ ꯅꯣꯛꯇꯨꯅ ꯃꯆꯥ ꯑꯗꯨꯒꯤ ꯄꯥꯎꯈꯨꯝ ꯄꯤꯔꯛꯏ꯫ "ꯏꯍꯦ, ꯏꯆꯥꯒꯤ, ꯏꯆꯥꯅ ꯍꯦꯛ ꯄꯥꯝꯖꯕ ꯏꯃꯧ ꯍꯥꯏꯕꯗꯨꯔꯥ ꯃꯥꯁꯦ? ꯂꯥꯛꯑꯣ, ꯂꯥꯛꯑꯣ, ꯏꯃꯨꯡꯗ ꯆꯪꯂꯁꯤ꯫ ꯃꯄꯥꯟꯗ ꯀꯨꯏꯅ ꯂꯦꯞꯇꯨꯅ ꯂꯩꯕꯁꯦ ꯅꯨꯡꯉꯥꯏꯔꯝꯂꯔꯣꯏ꯫" ꯑꯁꯤ ꯍꯥꯏꯗꯨꯅ ꯍꯥꯏꯔꯛꯄ ꯃꯇꯝꯗ ꯂꯤꯡꯖꯦꯜ ꯃꯀꯣꯛ ꯑꯗꯨ ꯈꯨꯝꯗꯨꯅ ꯃꯅꯦꯝ ꯃꯀꯨ ꯑꯣꯏꯒꯗꯧꯔꯤꯕ ꯑꯅꯤꯁꯤꯗ ꯃꯈꯣꯡ ꯁꯣꯛꯅ ꯈꯨꯔꯨꯝꯂꯤ꯫ ꯑꯗꯨꯕꯨ ꯇꯨꯡꯂꯣꯝꯗꯒꯤ ꯀꯅꯥꯒꯨꯝꯕ ꯑꯃꯅ ꯈꯥꯡꯇꯨ ꯇꯨꯁꯤꯜꯂꯛꯄ ꯑꯁꯤꯗ ꯃꯈꯣꯏ ꯄꯨꯝꯅꯃꯛ ꯑꯗꯨ ꯄꯥꯈꯠꯇꯨꯅ ꯌꯦꯡꯅꯩ꯫ ꯋꯥꯔꯤꯁꯤꯒꯤ ꯃꯊꯪꯒꯤ ꯄꯥꯔꯠ ꯑꯃꯨꯛ ꯉꯥꯏꯃꯤꯟꯅꯁꯤ꯫